ꯀꯩꯅꯣꯅ ꯃꯥꯒꯤꯁꯨ ꯂꯤꯃꯤꯠ ꯑꯃ ꯂꯩꯔꯝꯒꯅꯤ꯫ ꯑꯗꯨ ꯈꯪ ꯈꯪꯅ ꯉꯥꯡꯉꯒ ꯇꯥꯟꯅꯔꯤꯅꯦ ꯑꯐ ꯐꯠꯇꯕꯁꯤ ꯀꯃꯥꯏꯅ ꯇꯧꯅꯤ? After all, he is holding a very important, he is the administrator of the state right now, very experienced bureaucrat. ꯑꯗꯨꯅ ꯃꯥꯒꯤ ꯅꯣꯂꯦꯖ, ꯃꯥꯒꯤ ꯀꯦꯄꯥꯁꯤꯇꯤꯗꯨꯒꯤ ꯃꯇꯨꯡ ꯏꯟꯅ, "ꯁꯥꯔ, ꯁꯤ ꯇꯧꯕꯤꯌꯨ, ꯁꯤ ꯇꯧꯕꯤꯌꯨꯅ" ꯍꯥꯏꯕ ꯇꯥꯕꯅꯦꯕ꯫ ꯑꯩꯁꯨ ꯄꯤꯄꯜꯒꯤ ꯔꯦꯄ꯭ꯔꯖꯦꯟꯇꯦꯇꯤꯚ꯫ ꯑꯗꯣ ꯑꯩꯅ ꯀꯩꯒꯨꯝꯕ ꯄꯤꯄꯜꯒꯤ ꯔꯦꯄ꯭ꯔꯖꯦꯟꯇꯦꯇꯤꯚ ꯑꯣꯏꯕꯅ ꯑꯩ ꯒꯚꯔꯅꯔ ꯑꯣꯏꯅ ꯐꯪꯒꯗ꯭ꯔꯥ? ꯀꯅꯥꯒꯨꯝꯕ ꯑꯃꯅ ꯏꯟꯗꯤꯌꯥꯒꯤ ꯇꯣꯞ ꯄꯣꯂꯤꯇꯤꯁꯤꯌꯟ ꯐꯝꯃꯤꯟꯅꯔꯒ over the table, over the cup of teaꯗ ꯁꯤꯗꯤ ꯁꯤꯅꯤ, ꯁꯤꯗꯤ ꯁꯤꯅꯤꯅ ꯍꯥꯏꯕꯒꯤ ꯆꯥꯟꯁꯁꯦ ꯑꯩꯅ ꯌꯨꯅꯤꯚꯔꯁꯤꯇꯤ ꯑꯣꯖꯥ ꯑꯣꯏꯔꯒ ꯁꯨꯝ ꯂꯩꯔꯝꯃꯒꯗꯤ ꯊꯤꯑꯣꯔꯤ ꯇꯧꯕ, ꯑꯦꯀꯥꯗꯃꯤꯛ ꯇꯧꯕ, ꯋꯥ ꯌꯥꯝ ꯉꯥꯡꯕꯅ ꯂꯩꯔꯝꯒꯗꯕꯅꯤ꯫ ꯉꯁꯤꯗꯤ ꯇꯁꯦꯡꯅ ꯉꯁꯤꯒꯤ ꯅꯦꯁꯅꯦꯜ ꯃꯦꯗꯤꯌꯥꯒꯤ ꯁ꯭ꯄꯦꯁꯇ ꯀꯅꯥ ꯆꯪꯉꯤꯒꯦ ꯌꯦꯡꯕꯤꯌꯨ, ꯑꯩꯈꯣꯏꯒꯤ ꯂꯦꯡꯒ꯭ꯋꯦꯖ ꯄꯣꯂꯤꯇꯤ ꯑꯝꯇ ꯌꯦꯡꯕꯤꯌꯨꯕ ꯁꯦꯡꯅ꯫ ꯑꯩꯈꯣꯏꯒꯤ ꯁꯤꯒꯤ ꯂꯣꯀꯦꯜ ꯇꯦꯂꯤꯚꯤꯖꯟꯁꯨ ꯏꯝꯄꯣꯔꯇꯦꯟ ꯑꯣꯏ꯫ ꯁꯤꯅ ꯀꯣꯟꯁꯇꯤꯇ꯭ꯌꯨꯁꯟ ꯁꯦꯞ ꯇꯧꯗꯣꯏꯅꯦ ꯑꯩꯈꯣꯏꯁꯦ꯫ ꯕꯠ ꯅꯦꯁꯅꯦꯜꯒꯤ ꯄꯕ꯭ꯂꯤꯛ ꯁ꯭ꯐꯤꯌꯔꯗ ꯑꯩꯈꯣꯏ ꯀꯅꯥ ꯉꯥꯡꯉꯤ, ꯀꯅꯥ ꯏꯔꯤꯒꯦ ꯑꯩꯈꯣꯏꯁꯦ? ꯃꯤꯒꯤꯗꯤ ꯏꯆꯟ ꯏꯆꯟꯗꯅ ꯏꯟꯐ꯭ꯂꯨꯌꯦꯟꯁ ꯇꯧꯈꯤꯗꯅ, ꯃꯣꯏꯅ ꯏꯟꯐ꯭ꯂꯨꯌꯦꯟꯁ ꯇꯧꯗꯨꯅ ꯂꯧꯔꯛꯄ ꯗꯤꯕꯦꯠꯇꯨꯅꯤ꯫ ꯃꯤꯒꯤ ꯑꯣꯄꯤꯅꯤꯌꯟ ꯑꯃ ꯁꯦꯞ ꯇꯧꯔꯀꯥꯟꯗ ꯕ꯭ꯌꯨꯔꯣꯀ꯭ꯔꯦꯠꯇꯒꯤ, ꯄꯣꯂꯤꯇꯤꯁꯤꯌꯟꯗꯒꯤ ꯃꯣꯏꯅ ꯈꯜꯍꯜꯂꯛꯏꯕ ꯋꯥꯈꯜꯗꯨꯗ ꯌꯨꯝꯐꯝ ꯑꯣꯏꯔꯒ ꯇꯧꯅ ꯑꯩꯈꯣꯏꯅ ꯑꯗꯩꯗ ꯃꯣꯏꯅ ꯑꯩꯈꯣꯏꯗ ꯇꯥꯊꯤꯅ ꯇꯧꯔꯦ, ꯑꯗꯨꯅ ꯃꯣꯏꯅ ꯉꯥꯡꯕ ꯉꯥꯛ ꯇꯥꯔꯦꯅ ꯉꯥꯡꯉꯒ ꯑꯩꯈꯣꯏꯅ ꯑꯗꯨꯗ ꯆꯠꯂꯒ ꯆꯨꯝꯊꯣꯛꯄ ꯉꯝꯗ꯭ꯔꯤꯁꯦ ꯆꯍꯤ 21, 22ꯁꯦ ꯀꯩꯗꯧ ꯂꯩꯒꯦ ꯍꯥꯏꯕꯀꯣ? ꯊꯥ 21, 22ꯁꯦ ꯍꯦꯛꯇ ꯌꯦꯡꯕꯤꯌꯣꯕ꯫ ꯑꯩꯅ ꯍꯦꯛ ꯚꯣꯠ ꯀꯥ ꯃꯇꯨꯡꯗ ꯅꯦꯁꯅꯦꯜ ꯃꯦꯗꯤꯌꯥꯗ ꯀꯅꯥꯒꯤ ꯁ꯭ꯄꯦꯁ ꯐꯪꯈꯤꯒꯦꯕ? ꯃꯩꯇꯩ ꯑꯃꯅ ꯃꯥꯒꯤ ꯏꯟꯇꯔꯚ꯭ꯌꯨ, ꯃꯥꯅ ꯉꯥꯡꯕ ꯋꯥ, ꯃꯥꯅ ꯇꯧꯕꯁꯤ ꯀꯅꯥ ꯔꯤꯄꯣꯔꯠ ꯇꯧꯈꯤꯒꯦꯕ ꯑꯩꯈꯣꯏ ꯁꯤꯗ? ꯁꯦ ꯑꯩꯒꯤ ꯄ꯭ꯔꯥꯏꯗ ꯅꯠꯇꯦꯕ ꯁꯦ꯫ ꯇꯧꯔꯛꯏꯕ ꯂꯥꯂꯣꯡꯁꯤꯗꯩꯗ ꯀꯃꯥꯏꯅ ꯇꯧꯅ ꯃꯁꯤꯒꯤ ꯋꯥꯜ ꯑꯆꯧꯕ ꯑꯃ ꯈꯥꯔꯒ ꯂꯩꯈ꯭ꯔꯦꯁꯦ? ꯏꯔꯥꯡꯁꯦ ꯊꯣꯛꯂꯛꯄꯗ ꯅꯠꯇ꯭ꯔꯣ ꯑꯩꯈꯣꯏꯅ ꯃꯦꯗꯤꯌꯥꯗ ꯃꯣꯏ ꯉꯥꯛꯇ ꯉꯥꯏꯔꯦ, ꯃꯣꯏꯗ ꯉꯥꯛꯇ ꯉꯥꯏꯁꯦ? ꯑꯗꯣ ꯑꯩꯈꯣꯏꯗꯤ ꯁꯥꯇ꯭ꯔ ꯑꯣꯏꯖꯔꯛꯄꯅꯤꯅꯅꯦ, 2001ꯗꯁꯨ ꯆꯞ ꯃꯥꯟꯅꯅ ꯍꯥꯏꯌꯦꯕꯁꯦ꯫ ꯑꯗꯨꯗ ꯌꯨꯝꯐꯝ ꯑꯣꯏꯔꯒꯅꯦ ꯑꯩꯈꯣꯏꯅ ꯖꯔꯅꯦꯜ ꯑꯃꯒ ꯍꯧꯗꯣꯛꯑꯒ ꯑꯩ ꯏꯁꯥꯃꯛꯁꯨ ꯑꯦꯛꯖꯤꯀ꯭ꯌꯨꯇꯤꯚ ꯑꯦꯗꯤꯇꯔ ꯑꯣꯏꯔꯝꯃꯤ꯫ ꯍꯥꯏꯗꯤ ꯑꯩꯈꯣꯏꯒꯤ ꯚꯦꯟꯇꯦꯖ ꯄꯣꯏꯟꯠ, ꯑꯩꯈꯣꯏꯒꯤ ꯋꯥꯔꯤ, ꯑꯩꯈꯣꯏꯒꯤ ꯅꯦꯔꯦꯇꯤꯞꯁꯦ ꯃꯄꯥꯟꯒꯤ ꯃꯪꯅ ꯈꯪꯗ꯭ꯔꯦ, ꯃꯤꯅ ꯂꯣꯏꯅ ꯏꯟꯐ꯭ꯂꯨꯌꯦꯟꯁ ꯇꯧ ꯌꯥꯏꯈ꯭ꯔꯦꯁꯦ꯫ ꯑꯩꯈꯣꯏ ꯑꯗꯨꯝ ꯍꯥꯏꯌꯦꯕ 2001ꯗꯁꯨ꯫ ꯍꯥꯏꯔꯤꯕ ꯁꯦꯝ ꯃꯩꯇꯩ ꯒ꯭ꯔꯨꯞꯁꯦ ꯍꯟꯗꯛꯁꯨ ꯑꯗꯨꯝ ꯍꯥꯏꯌꯦꯕ꯫ ꯁꯤꯅ ꯇꯥꯛꯄꯗꯤ you haven't learned anything from your history. ꯅꯪꯒꯤ ꯄꯥꯁꯇꯗꯤ ꯀꯔꯤ ꯁꯣꯏꯒꯦꯁꯦ ꯆꯨꯝꯊꯣꯛꯂꯝꯍꯧꯗꯕꯗꯨꯅꯅꯦ꯫ ꯑꯩꯕꯨ ꯇꯁꯦꯡꯅ ꯀꯅꯥꯒꯨꯝꯕ ꯑꯃꯗ ꯀꯩꯒꯨꯝꯕ ꯌꯨꯅꯤꯚꯔꯁꯤꯇꯤꯒꯤ ꯂꯦꯛꯆꯔ ꯍꯣꯜꯒꯨꯝꯕ ꯑꯃꯗ ꯑꯣꯏꯔꯒꯗꯤ ꯑꯩ ꯋꯥꯟ ꯕꯥꯏ ꯋꯥꯟ ꯑꯦꯛꯖꯥꯝꯄꯜ ꯄꯤꯕ ꯉꯝꯅꯦꯕ꯫ ꯊꯥ 22ꯁꯤꯗ ꯍꯥꯟꯅꯒꯤ ꯀꯦꯔꯦꯛꯇꯔꯁꯦ ꯀꯗꯥꯏꯗ ꯎꯠꯊꯣꯔꯛꯏ, ꯍꯧꯖꯤꯛ ꯑꯩꯈꯣꯏ ꯀꯃꯥꯏꯅ ꯍꯪꯉꯛꯀꯅꯤ, ꯍꯧꯖꯤꯛ ꯂꯥꯏꯐꯀꯤ ꯇ꯭ꯔꯥꯖꯦꯛꯇꯔꯤꯁꯦ ꯀꯗꯥꯏ ꯆꯠꯈꯤꯗꯣꯏꯁꯤ ꯐꯥꯎꯕ ꯍꯥꯏꯐꯦꯠ ꯑꯩꯈꯣꯏ ꯄ꯭ꯔꯣꯖꯦꯛ ꯇꯧꯋꯦꯕ ꯑꯩꯈꯣꯏꯗꯤ, as a student of social science꯫ ꯑꯗꯨ ꯍꯥꯏꯔꯛꯏꯕꯁꯦ ꯀꯗꯥꯏꯗ ꯑꯣꯏꯔꯒꯗꯤ ꯑꯩꯅ ꯀꯗꯥꯏꯗ ꯊꯠꯄ ꯌꯥꯒꯦ ꯑꯗꯨꯅꯦ ꯑꯩꯈꯣꯏꯅ ꯍꯧꯖꯤꯛ ꯌꯦꯡꯉꯤꯁꯦ꯫ ꯑꯩꯈꯣꯏꯒꯤ, ꯑꯩꯒꯤ ꯇꯝꯕꯤꯔꯛꯄ ꯑꯣꯖꯥ ꯑꯃꯅ ꯑꯩꯒꯤ ꯗꯤꯁꯤꯄ꯭ꯂꯤꯟꯁꯤꯒꯤ ꯑꯁꯣꯟꯕ ꯃꯌꯥꯝꯁꯦ ꯑꯁꯨꯝ ꯉꯥꯡꯕ PhD ꯇꯧꯔꯤꯉꯩꯗ ꯃꯥꯅ ꯒ꯭ꯌꯥꯟ ꯇꯥꯅ ꯑꯩꯉꯣꯟꯗ, "ꯕꯤꯃꯣꯜ, ꯅꯪꯅ ꯀꯝꯄ꯭ꯂꯦꯟ ꯇꯧꯔꯤꯁꯤ ꯏꯕꯨꯡꯉꯣ, ꯅꯪꯒꯤ ꯗꯤꯁꯤꯄ꯭ꯂꯤꯟꯒꯤ ꯂꯦꯛ ꯑꯣꯐ ꯍꯤꯔꯣꯅꯤ, ꯅꯪꯒꯤ ꯗꯤꯁꯤꯄ꯭ꯂꯤꯟꯁꯦ ꯍꯤꯔꯣ ꯌꯥꯎꯗ꯭ꯔꯦ, ꯅꯪꯅ ꯄꯥꯝꯕ ꯃꯥꯏꯀꯩꯗ ꯆꯨꯝꯕ ꯆꯠꯄ ꯉꯝꯗꯕꯅꯦ" ꯍꯥꯏꯕꯅꯦ꯫ ꯑꯗꯨ ꯅꯪꯒꯤ PhD ꯋꯥꯔꯛꯇꯣ ꯑꯗꯨꯒꯤ ꯍꯤꯔꯣꯗꯨ ꯑꯣꯏꯍꯜꯂꯨꯗꯅ ꯍꯥꯏꯔꯛꯑꯦ꯫ ꯅꯪꯅ ꯀꯝꯄ꯭ꯂꯦꯟ ꯇꯧꯔꯤꯕ ꯁꯦꯝꯗꯣꯛ ꯉꯝꯃꯤꯗꯣ ꯅꯪꯒꯤ ꯊꯦꯁꯤꯁꯁꯤꯅ ꯑꯣꯏꯅ ꯑꯦꯛꯖꯥꯝꯄꯜ ꯑꯣꯏꯍꯜꯂꯨ ꯌꯥꯗ꯭ꯔꯥ ꯍꯥꯏ꯫ That's a lesson I learned. ꯐꯅ ꯃꯤꯉꯣꯟꯗ ꯑꯦꯗꯚꯥꯏꯁ ꯄꯤꯕ, ꯈꯕꯔꯗ ꯏꯕ, ꯋꯥ ꯉꯥꯡꯕꯁꯨ ꯌꯥꯕꯁꯤꯗꯤ ꯑꯩꯅ ꯄꯥꯏꯍꯧꯗ꯭ꯔꯒꯗꯤ ꯁꯤꯗꯤ ꯌꯥꯔꯔꯣꯏꯗ ꯀꯦ ꯍꯥꯏꯁꯦ ꯃꯤꯅ ꯏꯒꯣꯅꯤꯒ ꯍꯥꯏꯔꯛꯀꯅꯦꯕ꯫ That's a desperation. ꯀꯩꯁꯨ ꯂꯩꯇꯕꯗꯨꯅ ꯑꯗꯨꯅꯅꯦ ꯄꯥꯕꯨꯡ ꯍꯣꯏꯗ ꯆꯠꯂꯒ ꯑꯩ ꯚꯣꯠ ꯂꯦꯞꯀꯦ ꯍꯥꯏꯔꯤꯕ꯫ ꯑꯩ ꯄꯥꯕꯨꯡ ꯅꯤꯡꯁꯤꯡꯕ ꯍꯥꯏꯕꯅꯦ꯫ It's a historical responsibility, ꯄꯥꯕꯨꯡ꯫ ꯑꯩ ꯍꯥꯟꯅ ꯌꯥꯎꯔꯛꯄꯁꯨ ꯅꯠꯇꯦ, ꯌꯥꯎꯒꯦꯁꯨ ꯈꯜꯂꯛꯄ ꯃꯤꯁꯨ ꯅꯠꯇꯦ꯫ ꯑꯗꯨ ꯑꯩꯅ ꯎꯔꯦꯕ꯫ ꯃꯁꯤ ꯎꯔꯛꯏꯁꯤ ꯉꯁꯥꯏꯒꯤ 2001ꯗꯁꯨ ꯁꯦꯃꯤꯅꯥꯔ ꯆꯠꯇꯅ, ꯃꯤꯇꯤꯡ ꯆꯠꯇꯅ, ꯉꯥꯡꯗꯅ, ꯏꯊꯣꯛꯇꯅ, ꯑꯗꯒꯤ ꯑꯩꯒꯤ ꯃꯤꯡ ꯊꯥꯗꯕꯗ ꯐꯥꯎꯕ ꯃꯃꯤꯡ ꯐꯣꯡ ꯐꯣꯡꯗꯅ ꯆꯦ ꯆꯥꯡ ꯐꯣꯡꯅ ꯇꯧꯔꯛꯑꯕ꯫ ꯄꯥꯕꯨꯡ ꯍꯣꯏ ꯎꯅꯩ ꯍꯥꯏꯁꯦ, ꯑꯩ ꯄꯥꯕꯨꯡ ꯍꯣꯏ ꯑꯍꯨꯝꯂꯛ ꯎꯅꯩ꯫ ꯐꯥꯔꯁ ꯇꯥꯏꯝ ꯃꯅꯤꯄꯨꯔ ꯚꯕꯟꯗ ꯇꯥꯃꯣ ꯕ꯭ꯔꯣꯖꯦꯟꯅ DRC ꯑꯣꯏꯔꯤꯉꯩꯗ ꯃꯨꯏꯚꯥꯒꯤ ꯃꯇꯥꯡ ꯂꯥꯛꯇꯣꯔꯦꯅ ꯎꯅꯩ꯫ ꯁꯦꯀꯦꯟ ꯇꯥꯏꯝ ꯑꯩꯈꯣꯏ ꯔꯇꯟ ꯍꯣꯏꯗꯒꯤ ꯂꯧꯔꯒ ꯑꯃꯨꯛ ꯎꯅꯩ꯫ ꯑꯃꯅ ꯃꯅꯤꯄꯨꯔ ꯚꯕꯟꯗ ꯃꯌꯥꯝ ꯂꯥꯛꯀꯅꯤ ꯍꯥꯏꯔꯛꯄꯗꯩꯗ, ꯑꯗꯨꯗꯤ ꯑꯩꯈꯣꯏꯒꯤ ꯁ꯭ꯇꯦꯠꯍꯨꯗꯁꯤꯗꯤ ꯇꯥꯡ 21ꯅꯤ ꯃꯌꯥꯝ ꯂꯥꯛꯑꯦ, ꯑꯗꯨꯗꯤ ꯁ꯭ꯇꯦꯠꯍꯨꯗ ꯐꯪꯁꯟ ꯑꯃ ꯇꯧꯁꯦ ꯍꯥꯏꯗ ꯇꯥꯃꯣ ꯕ꯭ꯔꯣꯖꯦꯟ ꯑꯩꯉꯣꯟꯗ ꯅꯪ ꯁꯤꯜꯂꯨ ꯍꯥꯏꯔꯛꯄꯗꯒꯤ 3 ꯗꯦꯖꯇ ꯏꯔꯒ ꯁꯤꯜꯂꯦ꯫ ꯑꯗꯨꯅ ꯄꯣꯠꯁꯤ ꯇꯧꯔꯛꯀꯗꯕ ꯇꯧꯈꯤꯗꯕ, ꯇꯧꯔꯛꯀꯗꯕ ꯇꯧꯔꯛꯇꯕ ꯁꯨꯝ ꯇꯧꯕꯁꯦ, ꯑꯩ ꯉꯁꯤ ꯃꯦꯇꯥꯐꯣꯔ ꯈꯤꯇꯪ ꯃꯌꯥꯝꯗ ꯑꯩ ꯋꯥꯔꯤ ꯑꯃ ꯂꯤꯖꯔꯝꯒꯦꯀꯣ꯫ ꯑꯩꯈꯣꯏꯅ ꯏꯃꯣꯁꯟ ꯑꯣꯏꯔꯒ ꯚꯒꯋꯥꯟꯁꯦ ꯂꯥꯏꯔꯤꯛꯅꯤ, ꯆꯨꯝꯃꯝꯗꯕ ꯌꯥꯏ, ꯆꯨꯝꯃꯝꯕ ꯌꯥꯏ꯫ ꯑꯩꯈꯣꯏꯅ ꯔꯦꯚꯣꯂꯨꯁꯟ ꯑꯃ ꯂꯥꯛꯄꯗ ꯀꯃꯥꯏꯅ ꯇꯧꯏ ꯀꯥꯏꯅ ꯏꯃꯣꯁꯅꯦꯜ ꯕꯔꯁ ꯇꯧꯔꯤꯁꯤ, ꯃꯁꯤ ꯑꯩꯈꯣꯏꯒꯤ ꯃꯥꯔꯛꯁꯤꯁꯀꯤ ꯊꯤꯑꯣꯔꯤꯗꯒ ꯁꯨꯝ ꯄꯥꯕꯗ ꯑꯩꯈꯣꯏꯅ ꯑꯦꯗꯚꯦꯟꯆꯔꯤꯖꯝ ꯀꯥꯏꯅ ꯊꯦꯡꯅꯩ꯫ ꯑꯗꯨꯔꯥ ꯀꯩꯅꯣꯗꯨꯁꯨ ꯀꯜꯆꯔꯦꯜ ꯕꯦꯛꯒ꯭ꯔꯥꯎꯟ ꯈꯦꯠꯅꯕ ꯃꯥꯜꯂꯤꯗ ꯀꯥꯏꯅ ꯊꯤꯑꯣꯔꯤꯅꯦ ꯍꯦꯛꯇ ꯄꯛ ꯂꯥꯎ ꯄꯥꯟꯕ ꯅꯠꯇꯦ꯫ ꯑꯣꯖꯥ ꯑꯣꯏꯔꯛꯄꯩꯁꯤ, is it appropriate? ꯑꯩꯈꯣꯏꯒꯤ ꯀꯟꯇꯦꯛꯁ ꯈꯦꯠꯅꯕ꯭ꯔꯥ? ꯑꯗꯨꯅ ꯑꯦꯗꯚꯦꯟꯆꯔꯤꯖꯝ ꯀꯥꯏꯅ ꯑꯩꯈꯣꯏꯒꯤ ꯏꯃꯣꯁꯅꯦꯜ ꯑꯥꯎꯠꯕꯔꯁ ꯑꯣꯏꯕ ꯉꯥꯛꯇꯗ ꯍꯦꯛꯇ ꯍꯥꯠꯇꯣꯛꯑ ꯐꯗꯧꯅꯤ, ꯑꯗꯨ ꯇꯧꯅꯤ ꯀꯥꯏꯁꯦ ꯂꯦꯅꯤꯟ ꯍꯣꯏꯅ ꯑꯥꯗ ꯍꯥꯟꯅ ꯏꯗꯅ ꯔꯦꯚꯣꯂꯨꯁꯟ ꯍꯧꯕꯗ, this is adventurism ꯀꯥꯏꯅ ꯇꯧ ꯂꯩꯔꯝꯃꯦ꯫ ꯑꯗꯨꯔꯥ ꯀꯥꯏꯁꯦ ꯆꯍꯤ 25ꯁꯤ ꯌꯦꯡꯉꯛꯏꯅꯦꯕ꯫ ꯀꯜꯆꯔꯦꯜ ꯀꯣꯟꯇꯦꯛꯁ ꯃꯥꯟꯅꯔꯤꯕ꯫ Why is that we have this emotional energy ꯇꯧꯔꯒ ꯄꯥꯡ ꯇꯧꯔꯝꯃꯒ ꯇꯧꯕꯤ, ꯍꯦꯛꯇ ꯇꯧꯕ, ꯁꯤ ꯍꯥꯠꯇꯣꯛꯑ ꯐꯗꯧꯅꯤ, ꯁꯤ ꯑꯗꯨ ꯊꯨꯞꯆꯠꯂ ꯐꯗꯧꯅꯤ ꯀꯥꯏꯅ꯫ ꯍꯤꯟꯗꯤꯒꯤꯗ ꯁꯦꯌꯤꯡꯗꯒ ꯂꯩꯕꯁꯦ ꯑꯩꯈꯣꯏ ꯀꯣꯟꯇ꯭ꯔꯥꯁꯀ ꯇꯧꯔ ꯌꯦꯡꯉꯝꯃꯦꯕ꯫ ꯍꯤꯟꯗꯤꯗ ꯑꯃ ꯍꯥꯏꯅꯩꯗꯅ, "गरम लोहे को ठंडा लोहे से कहा जाता है।" ꯑꯁꯥꯕ ꯌꯣꯠꯁꯦ ꯑꯁꯥꯕꯅ ꯀꯛꯄ ꯌꯥꯔꯣꯏ, ꯑꯏꯪꯕꯅ ꯀꯛꯀꯗꯕꯅꯤ ꯀꯥꯏꯅ꯫ ꯌꯣꯠ ꯑꯏꯪꯕꯅ ꯀꯛꯀꯗꯕꯅꯤ, ꯌꯣꯠ ꯑꯁꯥꯕꯁꯤꯅ꯫ ꯀꯨꯜ ꯑꯣꯏꯅ ꯇꯧꯔꯒ, ꯁ꯭ꯇ꯭ꯔꯦꯇꯦꯖꯥꯏꯁ ꯇꯧꯔꯒ ꯀꯃꯥꯏꯅ ꯇꯧꯅꯤ ꯍꯥꯏꯕꯒꯤ ꯎꯅꯤꯡꯕꯒꯤ ꯃꯗꯨꯒꯤ ꯚꯤꯖꯟꯁꯦ ꯌꯥꯕ꯭ꯔꯥ ꯍꯥꯏꯕꯅꯆꯤꯡꯕꯁꯦ ꯅꯩꯅꯗꯅ ꯂꯥꯛꯄꯗ, ꯑꯩꯈꯣꯏꯗ ꯍꯧꯖꯤꯛ ꯍꯟꯖꯟ ꯍꯟꯖꯟ ꯑꯗꯨꯝ ꯇꯧꯋꯦꯕ꯫ ꯁꯤꯒꯤ ꯏꯃꯣꯁꯅꯦꯜ ꯑꯥꯎꯠꯕꯔꯁ, ꯑꯗꯨ ꯍꯥꯠꯇꯣꯛꯑ ꯐꯗꯧꯅꯤ, ꯑꯗꯨ ꯇꯧꯗꯧꯅꯤ ꯍꯥꯏꯔꯒ ꯃꯤꯃꯥꯡꯗ ꯊꯣꯛꯄꯗꯅ ꯍꯧꯖꯤꯛꯅ ꯄ꯭ꯔꯤꯊꯤꯕꯤ ꯄꯨꯝꯕꯅ ꯃꯩꯇꯩꯅ ꯂꯥꯟꯅ ꯎ ꯂꯩꯔꯦ꯫ ꯍꯦꯟꯖꯜꯂꯛꯇꯅ ꯑꯩꯈꯣꯏꯒꯤ ꯑꯀꯥꯏꯕ ꯇꯧꯕꯁꯦ, ꯁꯤꯒꯤ ꯚꯤꯖꯟ ꯌꯥꯎꯗꯕ ꯈꯣꯠꯄꯒꯤ ꯑꯆꯧꯕ ꯄꯣꯠ ꯑꯃ ꯂꯩꯌꯦꯕ꯫ ꯑꯗꯨꯅ 2001ꯗ ꯑꯩꯅ ꯍꯦꯛ ꯅꯍꯥꯟ ꯑꯩꯈꯣꯏꯒꯤ ꯅꯍꯥ ꯀꯥꯡꯕꯨ ꯑꯃ, ꯌꯨꯠ ꯃꯌꯥꯝ ꯎꯅꯕꯗ ꯑꯩ ꯍꯥꯏꯕ, ꯏꯕꯨꯡꯉꯣ, ꯑꯃ ꯍꯥꯏꯕ, ꯔꯦꯚꯣꯂꯨꯁꯅꯔꯤ ꯀꯟꯗꯤꯁꯟ ꯑꯁꯦ ꯃꯣꯏꯒꯤ ꯂꯦꯅꯤꯟ ꯍꯣꯏ ꯀꯔꯤ ꯍꯣꯏ ꯈꯪꯗꯦ, ꯑꯃꯅ ꯔꯦꯚꯣꯂꯨꯁꯟ ꯍꯧꯕꯗ ꯍꯥꯟꯅ ꯂꯩꯔꯝꯕ ꯁ꯭ꯇꯦꯕꯜ ꯑꯣꯏꯔꯝꯕ ꯁꯤꯁꯇꯦꯝ ꯑꯃ ꯒꯔ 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 ꯅꯤꯛꯑꯒ ꯀꯥꯏꯔꯛꯄ ꯃꯇꯝꯗ ꯑꯅꯧꯕ ꯑꯃ ꯁꯥꯒꯠꯄꯅꯤ꯫ ꯑꯗꯨꯅ ꯑꯩꯅ ꯈꯨꯗꯝ ꯑꯣꯏꯅ ꯃꯅꯤꯄꯨꯔꯁꯦ, ꯏꯟꯗꯤꯌꯥ ꯍꯥꯏꯕ ꯂꯩꯄꯥꯛꯁꯤꯗ ꯃꯅꯤꯄꯨꯔꯒꯤ ꯄꯣꯖꯤꯁꯟꯁꯤ ꯀꯔꯤ ꯂꯩꯔꯤ? ꯑꯩꯈꯣꯏꯒꯤ ꯀꯣꯛꯇꯗꯤ ꯅꯤꯡꯈꯥ ꯇꯝꯅ ꯂꯩꯔꯛꯄ, ꯆꯍꯤ ꯑꯗꯨꯛ ꯂꯩꯔꯛꯄ, ꯑꯩꯈꯣꯏꯒꯤ ꯇꯦꯔꯤꯇꯣꯔꯤꯌꯦꯜ ꯀꯥꯏꯕ ꯌꯥꯔꯣꯏ ꯍꯥꯏ꯫ ꯑꯗꯨꯒ 19 ꯁ꯭ꯇꯦꯠ ꯑꯣꯏꯅ ꯁꯨꯝ ꯌꯥꯎꯁꯜꯂꯤ ꯏꯟꯗꯤꯌꯟ ꯀꯣꯟꯁꯇꯤꯇ꯭ꯌꯨꯁꯟꯗ꯫ ꯑꯗꯨꯒ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 3ꯗꯅ ꯀꯔꯤ ꯍꯥꯏ? ꯁꯤꯝꯄꯜ ꯃꯦꯖꯣꯔꯤꯇꯤ ꯑꯃꯗ ꯁ꯭ꯇꯦꯠꯀꯤ ꯃꯃꯤꯡ ꯍꯣꯡꯗꯣꯛꯄ ꯌꯥꯏ, ꯊꯨꯒꯥꯏꯕꯁꯨ ꯌꯥꯏ, ꯄꯨꯟꯁꯤꯟꯈꯤꯕꯁꯨ ꯌꯥꯏ, ꯂꯣꯏ ꯌꯥꯏ꯫ ꯑꯗꯨꯗꯤ ꯔꯤꯌꯦꯂꯤꯇꯤ ꯑꯃꯒ ꯑꯩꯈꯣꯏꯒꯤ ꯀꯣꯛꯇ ꯂꯩꯕꯒꯤ ꯆꯥꯟꯅꯗꯕ ꯑꯃ ꯂꯩꯔꯦ꯫